ꯌꯦꯡꯒꯦ ꯈꯟꯕ ꯅꯨꯡꯁꯤ ꯃꯥꯏꯊꯣꯡꯗꯣ ꯈꯪꯁꯤꯟꯅꯗꯅ ꯇꯧꯅ ꯑꯩꯕꯨ ꯄꯤꯕ ꯂꯩꯁꯥꯏꯅ ꯅꯇꯨꯡ ꯏꯟꯖꯕ ꯄꯥꯈꯪ ꯅꯪꯅ ꯃꯃꯜ ꯂꯩꯍꯜꯂꯤ ꯍꯣ ꯅꯨꯡꯁꯤꯕ ꯍꯣ ꯆꯥꯅꯕ ꯅꯪꯒꯤ ꯊꯃꯣꯏ ꯅꯪꯒꯤ ꯍꯛꯆꯥꯡꯉꯩꯗꯒꯤ ꯑꯣꯏꯔꯒꯦ ꯉꯥꯎꯖꯔꯦ ꯅꯤ ꯉꯥꯎꯍꯜꯂꯣ ꯂꯩꯅꯤꯡꯂꯦ ꯅꯤ ꯂꯩꯍꯜꯂꯣ ꯂꯧꯖꯔꯣ ꯅꯤ ꯊꯃꯣꯏꯁꯦ ꯃꯣꯟꯖꯦ ꯅꯪꯒꯤ ꯑꯣꯏꯖꯔꯣ ꯉꯥꯎꯖꯔꯦ ꯅꯤ ꯉꯥꯎꯍꯜꯂꯣ ꯂꯩꯅꯤꯡꯂꯦ ꯅꯤ ꯂꯩꯍꯜꯂꯣ ꯂꯧꯖꯔꯣ 니ꯊꯃꯣꯏꯁꯦ ꯃꯣꯟꯖꯦ ꯅꯪꯒꯤ 어이저러 이마기 이몸 눈시비 이몸 나은자래한 이마기 이몸 눈시비 이몸 나은자래한 낭부 뽀뽀pan 타오로 낭부 뽀뽀pan 타오로 아와상래 코락래 하이랑 레이랑 뿌려달라 하이랑 레이랑 뿌려달라 이몸을 뽕발라 너나 이불링리도 마름이 강이에 야리 뚝로 하이르누 강리 하이드수 너나 이불링리도 마름이 강이에 야리 뚝로 하이르누 강리 하이드수 큰기 밴들 만능다부 야우버로 유마이 젠바 마이 통두디 앵닝제 앵닝제 따라 우할라 우니 당나귀랑 샷가리 내 힘에 봄탄탈리 눈시바 남기랬던 우바다 당물기랑 샷가리 내 힘에 봄탄탈리 cái là yêu thầu của thiên này ạ ꯑꯩꯅ ꯁꯤ ꯊꯥꯔꯒꯦ ꯇꯧꯕꯅꯤ ꯉꯔꯥꯡꯒꯤ ꯉꯥꯎꯕ ꯍꯟꯗꯔꯤ ꯑꯗꯣ ꯅꯪꯅ ꯌꯥꯝ ꯅꯨꯡꯁꯤꯅ ꯍꯥꯏꯔꯕꯅꯤꯅ ꯐꯔꯦ ꯄꯤꯔꯣ ꯄꯩꯁꯥꯗꯣ tập nơ vào hel lơ pa tập nơ chính sinh khi ba tha môi si na yami chi da nangi sak tâm ta yen khai ri lap na yen la su ko đâu gi ma se nak na yen la mapung fara tha ja patho khale nung si basu ngalam dai gumna tira bi aman uhure doi mi china jamjara ni mato to amanai bu laga pota handare no roi da bakara bu lei rap kani asu
ꯆꯦ ꯅꯣꯏꯗꯤ ꯑꯉꯥꯡ ꯀꯌꯥ ꯂꯩꯔꯦ ꯑꯉꯥꯡ ꯑꯩꯈꯣꯏꯗꯤ 5 ꯂꯩꯕꯅꯦ ꯑꯗꯨ ꯂꯩꯁꯥꯕꯤ ꯑꯁꯤꯒꯨꯝꯕ 2ꯁꯨ ꯂꯩꯕꯅꯦ ꯏꯈꯤꯒꯦꯔꯥ ꯂꯩꯁꯥꯕꯤꯗꯤ ꯏꯔꯣꯏ ꯈꯣꯝ ꯊꯥꯛꯄ ꯑꯉꯥꯡ ꯈꯛꯇ ꯂꯤꯁ ꯇꯧꯕꯅꯤ ꯍꯣꯏ ꯑꯗꯨꯗꯤ ꯈꯣꯝ ꯊꯥꯛꯄꯗꯤ ꯑꯩꯈꯣꯏ ꯏꯃꯨꯡꯗ ꯄꯤꯇ꯭ꯔꯨ ꯁꯆꯤꯡꯉꯦ ꯈꯛꯇ ꯑꯣꯏꯔꯦꯅꯦ ꯑꯗꯨꯗꯤ ꯏꯆꯥꯅꯨꯄꯤ ꯂꯥꯁꯇ ꯈꯛꯇ ꯑꯣꯏꯔꯦꯅꯦ 그만 신의 갔다 오겠니? ꯀꯅꯥ 마파스 레이나 사진 마파. ꯃꯄꯥꯁꯨ ꯊꯥꯈ꯭ꯔꯤꯕ꯭ꯔꯥ ꯑꯗꯨꯗꯤ ꯑꯅꯤꯃꯛ 이바 ꯇꯥꯔꯦ ꯍꯣꯏ ꯂꯥꯛꯄ ꯌꯥꯎꯅꯤ. 그래, 마탕다 유나 앙마마디기 리스 이라고노다. 현재 그러고서 이게 뭐 부재 제 많이 높이도 아이가 여기잖아 아주나네 내가 상 사타가네 ꯉꯥꯛꯇꯪ ꯂꯩꯃꯤꯟꯅꯔꯝꯃꯣ ꯃꯇꯝꯗꯣ ꯉꯥꯛꯇꯪ ꯑꯦꯗꯖꯁ ꯇꯧꯔꯒꯅꯦ ꯉꯥꯛꯇꯪ ꯃꯥꯡꯍꯜꯂꯦꯗꯅ ꯑꯗꯨꯒ ꯂꯩꯃꯤꯟꯅꯔꯝꯃꯣ ꯈꯪꯉꯤꯗꯅ ꯃꯔꯨꯞ ꯑꯩꯒꯤ ꯆꯥꯒꯤ ꯄꯩꯁꯥꯗꯤ ꯌꯥꯎꯗ꯭ꯔꯦ ꯑꯩꯈꯣꯏ ꯃꯔꯨꯞ ꯑꯃꯗꯣ ꯃꯥꯅ ꯑꯣꯔꯗꯔ ꯇꯧꯔꯝꯕꯅꯦꯕ ꯑꯗꯣ ꯄꯩꯁꯥꯁꯦ ꯃꯊꯪꯗ ꯄꯤꯕ ꯌꯥꯒꯗ꯭ꯔꯥ ꯆꯥꯒꯤꯕꯨ ꯀꯩꯅꯣꯅꯦ ꯅꯪ ꯄꯩꯁꯥ ꯌꯥꯎꯗ꯭ꯔꯁꯨ ꯑꯗꯨꯝ ꯆꯥꯎ ꯀꯩꯅꯣ ꯆꯨꯔꯨꯞ ꯀꯩꯀꯥ ꯊꯛꯅꯤꯡꯕ ꯈꯣꯠꯄ ꯂꯩꯔꯁꯨ ꯑꯗꯨꯝ ꯊꯛꯑꯣ ꯀꯥꯏꯗꯦ ꯊꯛꯆꯜꯂꯣ ꯁꯤꯗꯤ ꯌꯥꯝꯅ ꯐꯩꯅꯦ ꯃꯕꯨꯛꯆꯦꯜ ꯑꯩꯈꯣꯏ ꯏꯃꯥꯟꯅꯕ ꯖꯨꯒꯣꯠ ꯆꯥꯗꯕ ꯃꯔꯥ ꯌꯥꯎꯒꯗꯕ ꯃꯤꯗꯨꯅ ꯇꯧꯔꯤꯕ ꯂꯤꯆꯠ ꯁꯥꯖꯠꯇꯣ ꯌꯥꯝ ꯅꯨꯡꯉꯥꯏꯇꯦ ꯁꯤꯗꯤ ꯑꯩꯕꯨ ꯍꯥꯏꯗꯣꯛꯑꯁꯤꯔꯅꯦ ꯈꯔ ꯍꯥꯏꯗꯣꯛꯑꯒꯦꯗ ꯏꯇꯥꯎ ꯑꯩ ꯑꯁꯦꯡꯕꯗ ꯂꯣꯏ ꯍꯥꯏꯔꯒꯦ ꯏꯇꯥꯎꯒꯤ ꯅꯨꯄꯤꯗꯨꯒ ꯑꯩꯒꯤ ꯃꯔꯨꯞꯇꯣ ꯃꯍꯥꯄꯥꯄꯤꯗꯣ ꯎꯅꯕ ꯆꯠꯈ꯭ꯔꯤꯅꯦ ꯍꯥꯏꯕꯅꯦ ꯑꯩꯁꯤꯅ ꯃꯥꯅ ꯅꯪꯁꯦ ꯗꯨꯀꯥꯟꯁꯤꯗ ꯃꯇꯝ ꯃꯥꯡꯍꯜꯂꯣ ꯁꯪ ꯑꯣꯏꯅ ꯊꯝꯃꯝꯃꯤꯅꯦ ꯃꯥꯅ ꯑꯩꯁꯦ 이따오 아이디 누피주 TV들이 아이 girlfriend도 있고 따오디 TV라고 이따 어디 티래 주변에 아이 누피 티래고 아이 이마 아무튼 하족들이 알아 있다 마방 그냥 뭐 경리나 Chamagi mapuning bani chat da bai wani da loi na